ꯃꯔꯛꯀꯤ ꯃꯤꯈꯜꯗ ꯕꯤꯍꯥꯔ, ꯃꯙ꯭ꯌ ꯄ꯭ꯔꯗꯦꯁꯇ BJPꯒꯤ ꯃꯤꯔꯦꯞ ꯇꯨꯈ꯭ꯔꯦ, ꯒꯨꯖꯔꯥꯠꯇꯗꯤ ꯃꯥꯏ ꯄꯥꯛꯈ꯭ꯔꯦ꯫ ꯕꯤꯍꯥꯔꯒꯤ ꯕꯟꯀꯤꯄꯨꯔ, ꯃꯙ꯭ꯌ ꯄ꯭ꯔꯗꯦꯁꯀꯤ ꯗꯥꯟꯇꯤꯌꯥ ꯑꯃꯁꯨꯡ ꯒꯨꯖꯔꯥꯠꯀꯤ ꯃꯪꯒꯜꯄꯨꯔ ꯑꯦꯁꯦꯝꯕ꯭ꯂꯤ ꯀꯣꯟꯁꯇꯤꯇ꯭ꯋꯦꯟꯁꯤꯁꯤꯡꯒꯤ ꯃꯔꯛꯇ ꯃꯤꯈꯜ ꯃꯃꯥꯡ ꯊꯥ 30ꯗ ꯄꯥꯡꯊꯣꯛꯈꯤꯕ ꯑꯗꯨꯒꯤ ꯚꯣꯠ ꯃꯁꯤꯡ ꯉꯁꯤ ꯊꯤꯗꯨꯅ ꯔꯤꯖꯜꯠ ꯂꯥꯎꯊꯣꯛꯄꯗ ꯊꯥꯖꯗꯕ ꯃꯑꯣꯡꯗ ꯕꯤꯍꯥꯔ ꯑꯃꯗꯤ ꯃꯙ꯭ꯌ ꯄ꯭ꯔꯗꯦꯁꯇ BJPꯒꯤ ꯃꯤꯔꯦꯞ ꯇꯨꯈ꯭ꯔꯦ ꯑꯃꯁꯨꯡ ꯒꯨꯖꯔꯥꯠꯇꯗꯤ ꯍꯥꯟꯅ ꯀꯥꯕ BJPꯒꯤ ꯀꯦꯟꯗꯤꯗꯦꯠ ꯑꯗꯨꯅ ꯑꯗꯨꯃꯛ ꯃꯥꯏ ꯄꯥꯛꯄ ꯉꯝꯈ꯭ꯔꯦ꯫ ꯕꯤꯍꯥꯔꯒꯤ ꯕꯟꯀꯤꯄꯨꯔꯗ ꯑꯦꯛꯇꯔ ꯑꯣꯏꯔꯝꯕꯗꯒꯤ ꯄꯣꯂꯤꯇꯤꯁꯤꯌꯟ ꯑꯣꯏꯔꯛꯈ꯭ꯔꯕ ꯄ꯭ꯔꯁꯥꯗ ꯀꯤꯁꯣꯔꯅ BJPꯒꯤ ꯃꯤꯔꯦꯞ ꯅꯤꯔꯥꯖ ꯀꯨꯃꯥꯔꯗꯒꯤ ꯚꯣꯠ ꯃꯁꯤꯡ 19,324 ꯍꯦꯟꯗꯨꯅ ꯃꯥꯏ ꯄꯥꯛꯄ ꯉꯝꯈꯤ꯫ ꯃꯃꯥꯡ ꯆꯍꯤꯒꯤ ꯅꯕꯦꯝꯕꯔꯗ ꯄꯥꯡꯊꯣꯛꯈꯤꯕ ꯕꯤꯍꯥꯔꯒꯤ ꯑꯦꯁꯦꯝꯕ꯭ꯂꯤ ꯃꯤꯈꯜꯗ ꯄ꯭ꯔꯁꯥꯗ ꯀꯤꯁꯣꯔꯒꯤ ꯖꯟ ꯁꯨꯔꯥꯖ ꯄꯥꯔꯇꯤꯅ ꯁꯤꯠ ꯑꯃꯠꯇ ꯀꯥꯕ ꯉꯝꯈꯤꯗ꯭ꯔꯕ ꯃꯇꯨꯡ ꯄ꯭ꯔꯁꯥꯗ ꯀꯤꯁꯣꯔ ꯃꯁꯥꯃꯛꯅ ꯃꯔꯛꯀꯤ ꯃꯤꯈꯜ ꯑꯁꯤꯗ BJP ꯅꯤꯔꯣꯖ ꯀꯨꯃꯥꯔꯕꯨ ꯃꯥꯏꯊꯤꯕ ꯄꯤꯈꯤꯕ ꯑꯁꯤꯅ ꯅꯧꯔꯤꯕ ꯄꯥꯔꯇꯤ ꯑꯁꯤꯒꯤ ꯑꯍꯥꯟꯕ ꯃꯤꯈꯜꯗ ꯃꯥꯏ ꯄꯥꯛꯄ ꯑꯣꯏꯈ꯭ꯔꯦ꯫ ꯕꯟꯀꯤꯄꯨꯔꯒꯤ ꯃꯔꯛꯀꯤ ꯃꯤꯈꯜ ꯑꯁꯤ ꯍꯧꯖꯤꯛ ꯍꯧꯖꯤꯛꯀꯤ BJPꯒꯤ ꯅꯦꯁꯅꯦꯜ ꯄ꯭ꯔꯁꯤꯗꯦꯟꯠ ꯑꯣꯏꯔꯤꯕ ꯅꯤꯇꯤꯟ ꯅꯕꯤꯟꯅ ꯆꯍꯤ ꯑꯁꯤꯒꯤ ꯑꯦꯄ꯭ꯔꯤꯜꯗ ꯔꯥꯖ꯭ꯌ ꯁꯚꯥꯗ MP ꯑꯣꯏꯅ ꯆꯠꯈꯤꯕꯗꯒꯤ ꯍꯥꯡꯗꯨꯅ ꯂꯩꯔꯛꯄꯗꯒꯤ ꯄꯥꯡꯊꯣꯛꯈꯤꯕꯅꯤ꯫ ꯃꯙ꯭ꯌ ꯄ꯭ꯔꯗꯦꯁꯀꯤ ꯗꯥꯟꯇꯤꯌꯥ ACꯗ ꯀꯣꯡꯒ꯭ꯔꯦꯁ ꯃꯤꯔꯦꯞ ꯘꯅꯁ꯭ꯌꯥꯝ BJPꯒꯤ ꯃꯤꯔꯦꯞ ꯑꯁꯨꯇꯣꯁ ꯇꯤꯋꯥꯔꯤꯒꯤ ꯚꯣꯠ ꯃꯁꯤꯡ 6,016 ꯍꯦꯟꯗꯨꯅ ꯃꯥꯏ ꯄꯥꯛꯈꯤ꯫ ꯗꯥꯇꯤꯌꯥ ACꯗ BJPꯒꯤ ꯃꯤꯔꯦꯞ ꯇꯨꯈꯤꯕꯁꯤ ꯍꯟꯗꯛ ꯌꯨꯅꯤꯌꯟ ꯑꯦꯗꯨꯀꯦꯁꯟ ꯃꯤꯅꯤꯁꯇꯔ ꯙꯔꯃꯦꯟꯗ꯭ꯔ ꯄ꯭ꯔꯙꯥꯟ ꯐꯝ ꯊꯥꯗꯣꯛꯀꯗꯕꯅꯤ ꯍꯥꯏꯅ ꯅꯍꯥꯁꯤꯡꯅ ꯆꯪꯁꯤꯜꯂꯛꯈꯤꯕ ꯈꯣꯡꯖꯪ ꯑꯗꯨꯅ AC ꯑꯁꯤꯒꯤ ꯅꯍꯥꯁꯤꯡꯅ ꯃꯄꯨꯡ ꯐꯥꯅ ꯁꯧꯒꯠꯈꯤꯕ ꯑꯃꯁꯨꯡ BJPꯕꯨ ꯌꯥꯅꯤꯡꯗꯕꯒꯤ ꯋꯥꯈꯜꯂꯣꯟ ꯅꯍꯥꯁꯤꯡꯗ ꯌꯥꯎꯔꯛꯄꯗꯒꯤ ꯃꯥꯏꯊꯤꯕ ꯑꯣꯏꯒꯅꯤ ꯍꯥꯏꯅ ꯑꯈꯪ ꯑꯍꯩꯁꯤꯡꯅ ꯐꯣꯡꯗꯣꯔꯛꯈꯤ꯫ ꯒꯨꯖꯔꯥꯠꯀꯤ ꯃꯪꯒꯜꯄꯨꯔꯗ ꯃꯃꯥꯡꯗꯁꯨ ꯀꯥꯈꯤꯕ BJPꯒꯤ ꯃꯤꯔꯦꯞ ꯁꯇꯤꯁꯚꯥꯏ ꯄꯇꯦꯜꯅ ꯀꯣꯡꯒ꯭ꯔꯦꯁ ꯃꯤꯔꯦꯞ ꯚꯤꯈꯥꯚꯥꯏ ꯔꯕꯥꯔꯤꯗ ꯚꯣꯠ ꯃꯁꯤꯡ 30,000 ꯔꯣꯝ ꯍꯦꯟꯗꯨꯅ ꯃꯥꯏ ꯄꯥꯛꯈꯤ꯫ ꯃꯔꯛꯀꯤ ꯃꯤꯈꯜ ꯑꯍꯨꯝ ꯑꯁꯤꯗ ꯃꯤꯌꯥꯝꯅ ꯊꯥꯖꯅꯔꯝꯕ ꯔꯤꯖꯜꯠꯇꯒꯤ ꯇꯣꯉꯥꯟꯕ ꯔꯤꯖꯜꯠ ꯂꯥꯛꯈꯤꯕꯁꯤꯗ ꯏꯟꯗꯤꯌꯥ ꯄꯨꯝꯕꯒꯤ ꯑꯣꯏꯅ ꯄꯣꯂꯤꯇꯤꯛꯁꯀꯤ ꯃꯤꯠꯌꯦꯡꯗ ꯑꯍꯣꯡꯕ ꯂꯥꯛꯂꯕ꯭ꯔꯥ ꯍꯥꯏꯅꯁꯨ ꯃꯥꯏꯀꯩ ꯀꯌꯥꯗꯒꯤ ꯁꯣꯁꯤꯌꯦꯜ ꯃꯦꯗꯤꯌꯥꯗ ꯐꯣꯡꯗꯣꯛꯅꯔꯛꯈꯤ꯫